NRC ꯆꯠꯅꯗ꯭ꯔꯤ ꯐꯥꯎꯕ ꯃꯅꯤꯄꯨꯔꯗ ꯃꯤꯀꯣꯛ ꯊꯤꯕꯒꯤ ꯊꯕꯛ ꯄꯥꯏꯈꯠꯄ ꯌꯥꯔꯣꯏ ꯍꯥꯏꯕ ꯋꯥꯐꯝꯁꯤꯅꯤ꯫ NRC ꯅꯠꯇ꯭ꯔꯒ ꯃꯁꯤꯒ ꯃꯥꯟꯅꯕ ꯂꯣ ꯑꯃ ꯁꯦꯝꯃꯀꯥꯟꯗ ꯂꯝꯗꯝ ꯑꯁꯤꯗꯒꯤ ꯃꯤꯇꯣꯞꯁꯤꯡ ꯑꯁꯤ ꯍꯥꯟꯅ ꯈꯟꯗꯣꯛꯄꯤꯌꯨ, ꯑꯗꯨꯒ ꯑꯩꯈꯣꯏꯒꯤ ꯃꯤꯀꯣꯛ ꯊꯤꯕꯒꯤ ꯊꯕꯛ ꯑꯁꯤ ꯃꯈꯥ ꯆꯠꯊꯕꯤꯌꯨ ꯍꯥꯏꯕ ꯋꯥꯐꯝꯁꯤꯅꯤ꯫ ꯑꯣꯖꯥ, ꯃꯁꯤ ꯀꯃꯥꯏꯅ ꯌꯦꯡꯕ ꯌꯥꯏ? ꯑꯩꯈꯣꯏꯒꯤ ꯂꯝꯗꯝ ꯑꯁꯤꯗ ꯊꯣꯛꯂꯤꯕ ꯏꯔꯥꯡ ꯑꯁꯤꯅꯁꯨ ꯑꯃ ꯑꯃꯒ ꯑꯩꯈꯣꯏꯒꯤ ꯆꯠꯊꯣꯛ ꯆꯠꯁꯤꯟ ꯌꯥꯅꯗꯕꯒꯤ ꯐꯤꯕꯝ ꯑꯃ ꯂꯩꯗꯨꯅ ꯂꯩꯔꯤꯕꯅꯤ꯫ ꯕꯣꯔꯗꯔ ꯐꯦꯟꯁꯤꯡꯒꯤ ꯃꯇꯥꯡꯗ ꯐꯥꯎꯕ ꯋꯥꯐꯝ ꯀꯌꯥ ꯑꯃ ꯂꯩꯔꯤꯕꯅꯤ꯫ ꯀꯗꯥꯏ ꯐꯥꯎꯕ ꯕꯣꯔꯗꯔ ꯐꯦꯟꯁꯤꯡꯁꯤ ꯑꯩꯈꯣꯏꯒꯤ ꯆꯨꯝꯅ ꯄꯥꯡꯊꯣꯛꯂꯤꯕꯒꯦ ꯍꯥꯏꯕ ꯋꯥꯐꯝ ꯑꯃ ꯂꯥꯛꯂꯤꯕꯅꯤ꯫ ꯃꯁꯤꯒꯤ ꯃꯔꯛꯁꯤꯗ NRC, ꯑꯩꯈꯣꯏꯒꯤ ꯃꯤꯀꯣꯛ ꯊꯤꯕꯒꯤ ꯊꯕꯛ ꯑꯁꯤ ꯑꯃꯒ ꯑꯃꯒ ꯆꯪꯊꯣꯛ ꯆꯪꯁꯤꯟ ꯌꯥꯗ꯭ꯔꯤꯉꯩꯁꯤꯗ ꯄꯥꯡꯊꯣꯛꯈ꯭ꯔꯒꯗꯤ ꯃꯁꯤꯗ ꯑꯣꯏꯔꯛꯄ ꯌꯥꯕꯁꯤꯡ, ꯑꯗꯨꯒ ꯃꯤꯀꯣꯛ ꯊꯤꯕ ꯃꯇꯝꯗ ꯑꯣꯖꯥ, ꯑꯩꯈꯣꯏꯒꯤ ꯃꯤꯇꯣꯞꯁꯤꯡ ꯃꯁꯛ ꯐꯖꯅ ꯈꯪꯗꯣꯛꯑꯒ ꯊꯤꯕꯒꯤ ꯊꯕꯛ ꯑꯃ ꯆꯠꯊꯒꯗꯕ ꯃꯥꯟꯕ꯭ꯔꯥ? ꯑꯣꯖꯥꯒꯤ ꯋꯥꯈꯜꯂꯣꯟꯗ ꯃꯁꯤ ꯀꯃꯥꯏꯅ ꯌꯦꯡꯉꯤ, ꯑꯣꯖꯥ? NRC ꯁꯤ ꯑꯩꯈꯣꯏꯅ ꯑꯣꯔ ꯑꯦꯅꯤ ꯑꯗꯔ ꯁꯤꯁꯇꯦꯝ ꯑꯃ, ꯍꯥꯏꯗꯤ ꯐꯣꯔꯦꯟꯅꯔ ꯈꯟꯗꯣꯛꯄ ꯍꯥꯏꯕꯁꯤ, NRCꯕꯨ ꯑꯣꯏꯔꯁꯨ, NRC ꯅꯠꯇꯕꯕꯨ ꯑꯣꯏꯇꯥꯔꯒꯁꯨ, ꯃꯁꯤꯗꯤ ꯏꯟꯗꯤꯌꯥꯒꯤ ꯂꯣꯒꯤ ꯃꯇꯨꯡ ꯏꯟꯅ ꯐꯣꯔꯦꯟꯅꯔꯁꯤꯡ ꯑꯁꯤ, ꯃꯥꯒꯤ ꯃꯁꯤ ꯏꯜꯂꯤꯒꯦꯂꯤ ꯑꯦꯅꯤ ꯀꯟꯇ꯭ꯔꯤ ꯑꯃꯗ ꯂꯩꯕ ꯌꯥꯗꯦ ꯍꯥꯏꯕꯁꯤ ꯍꯥꯟꯅꯗꯒꯤ ꯂꯩꯕ ꯄꯣꯠꯅꯤ꯫ ꯑꯗꯨꯅ ꯃꯁꯤ ꯈꯟꯗꯣꯛꯇꯕꯒꯤ ꯑꯆꯧꯕ ꯄ꯭ꯔꯣꯕ꯭ꯂꯦꯝ ꯑꯃ ꯂꯩ꯫ ꯑꯗꯨꯅ ꯃꯁꯤ ꯈꯟꯗꯣꯛꯀꯗꯧꯅꯤ ꯍꯥꯏꯕꯁꯤ, ꯃꯁꯤ ꯈꯟꯗꯣꯛꯑ ꯃꯇꯨꯡꯗ ꯗꯤꯂꯤꯃꯤꯇꯦꯁꯟ ꯇꯧ ꯍꯥꯏꯕ ꯋꯥꯐꯝꯁꯤ ꯌꯥꯝꯅ ꯃꯇꯥꯡ ꯆꯥꯅ ꯄꯨꯈꯠꯂꯛꯄ ꯄꯣꯠ ꯑꯃꯅꯦꯅ ꯈꯜꯂꯤ꯫ ꯃꯁꯤ ꯌꯥꯝ ꯁꯦꯔꯤꯌꯁ ꯑꯣꯏꯕ ꯄꯣꯠ ꯑꯃꯅꯤ꯫ ꯃꯔꯝꯗꯤ ꯑꯩꯈꯣꯏꯒꯤ ꯃꯅꯤꯄꯨꯔꯗ ꯁꯝꯅ ꯍꯥꯏꯔꯕꯗ ꯊꯥꯗꯧ ꯀꯝꯃ꯭ꯌꯨꯅꯤꯇꯤ ꯍꯥꯏꯔꯒꯦ, ꯑꯦꯛꯖꯥꯝꯄꯜ, ꯊꯥꯗꯧ ꯀꯝꯃ꯭ꯌꯨꯅꯤꯇꯤꯅ ꯃꯣꯏꯅ ꯀ꯭ꯂꯦꯝ ꯇꯧꯔꯤꯁꯤ ꯊꯥꯗꯧꯁꯤ ꯈ꯭ꯋꯥꯏꯗꯒꯤ ꯂꯥꯔꯖꯦꯁ ꯇ꯭ꯔꯥꯏꯕꯅꯦꯅ ꯍꯥꯏꯀꯣ꯫ ꯑꯗꯨꯕꯨ ꯃꯁꯤꯗ ꯁꯝꯅ ꯍꯥꯏꯔꯕꯗ 2.2 ꯂꯦꯛꯁꯀꯨꯝꯕ ꯄꯣꯄꯨꯂꯦꯁꯟ ꯂꯩꯌꯦꯅ ꯍꯧꯖꯤꯛ ꯑꯩꯈꯣꯏꯅ ꯃꯥꯒꯤ ꯁꯦꯟꯁꯁ 2011ꯒꯤ ꯃꯇꯨꯡ ꯏꯟꯅ ꯄꯥꯕꯁꯤꯒꯤ ꯃꯅꯨꯡꯗ ꯇꯁꯦꯡꯅ ꯑꯦꯛꯆꯨꯋꯦꯂꯤ ꯃꯅꯤꯄꯨꯔꯒꯤ ꯊꯥꯗꯧ ꯀꯌꯥꯝꯅꯣ ꯍꯥꯏꯕꯁꯤꯗꯤ ꯑꯩꯈꯣꯏ ꯋꯥꯍꯪ ꯑꯃꯈꯛ ꯍꯪꯅꯤꯡꯉꯥꯏ ꯂꯩ꯫ ꯃꯁꯤ ꯑꯩ ꯍꯥꯏꯔꯛꯄꯒꯤ ꯃꯔꯝꯗꯤ ꯀꯩꯒꯤꯅꯣ ꯍꯥꯏꯕ ꯀꯥꯟꯗ, ꯍꯧꯖꯤꯛ ꯂꯩꯔꯤꯕ 2.2 ꯂꯦꯛꯁ ꯊꯥꯗꯧ ꯄꯣꯄꯨꯂꯦꯁꯟ ꯍꯥꯏꯔꯤꯕꯁꯤꯡꯒꯤ ꯃꯅꯨꯡꯗꯁꯨ ꯐꯣꯔꯦꯟꯅꯔ ꯕꯔꯃꯤꯁ ꯊꯥꯗꯧ ꯃꯌꯥꯝ ꯑꯃ, ꯊꯥꯗꯧꯁꯤ ꯀꯩꯅꯣꯗꯁꯨ ꯂꯩꯀꯣ, ꯑꯩꯈꯣꯏꯒꯤ ꯕꯔꯃꯥꯒꯤ ꯇꯦꯔꯤꯇꯣꯔꯤꯗꯁꯨ ꯊꯥꯗꯧ ꯍꯥꯏꯅ ꯂꯩ꯫ ꯆꯤꯟ ꯂꯩꯕ ꯁꯨꯃꯥꯏꯅ ꯊꯥꯗꯧ ꯍꯥꯏꯗꯅ ꯃꯣꯏꯒꯤ ꯌꯥꯝ ꯆꯥꯎꯕ ꯄꯣꯄꯨꯂꯦꯁꯟ ꯂꯩꯔꯤ꯫ ꯏꯚꯟ ꯀꯩꯅꯣꯗ, ꯑꯩꯈꯣꯏ ꯅꯥꯒꯥꯂꯦꯟꯗꯁꯨ ꯊꯥꯗꯧ ꯍꯥꯏꯗꯅ ꯄꯣꯄꯨꯂꯦꯁꯟ ꯂꯩ꯫ ꯑꯗꯨꯅ ꯑꯁꯥꯝꯗ ꯀꯩꯗ ꯀꯔꯥꯗ ꯊꯥꯗꯧ ꯃꯌꯥꯝ ꯂꯩꯀꯣ꯫ ꯑꯗꯨꯅ ꯊꯥꯗꯧ ꯍꯥꯏꯕꯁꯦ ꯇꯁꯦꯡꯅ ꯂꯩꯔꯤꯕ ꯄꯣꯄꯨꯂꯦꯁꯟꯁꯤꯒꯤ ꯃꯅꯨꯡꯗ ꯌꯥꯝꯂꯕ ꯃꯁꯤꯡ, ꯐꯣꯔ ꯑꯦꯛꯖꯥꯝꯄꯜ, ꯑꯩꯅ ꯑꯦꯛꯖꯥꯝꯄꯜ ꯑꯃ ꯄꯤꯕ ꯀꯥꯟꯗ ꯑꯩꯈꯣꯏꯒꯤ ꯂꯦꯡꯒ꯭ꯋꯦꯖ, ꯁꯦꯟꯁꯁꯀꯤ, ꯁꯦꯟꯁꯁ ꯊꯤꯕꯒꯤ ꯃꯇꯨꯡ ꯏꯟꯅ ꯑꯩꯈꯣꯏ 1961ꯒꯤ ꯁꯦꯟꯁꯁ ꯃꯅꯨꯡꯗ ꯑꯩꯈꯣꯏꯅ ꯌꯦꯡꯕ ꯃꯇꯝꯗ ꯊꯥꯗꯧ, ꯄꯥꯏꯇꯦ, ꯄꯨꯔꯨꯝ, ꯃꯥꯔ, ꯑꯗꯨꯒ ꯃꯩꯇꯩ ꯍꯥꯏꯅ ꯃꯌꯥꯝ ꯑꯃ, ꯀꯕꯨꯏ, ꯔꯣꯡꯃꯩꯅ ꯌꯦꯡꯕ ꯀꯥꯟꯗ ꯊꯥꯗꯧꯒꯤ ꯄꯣꯄꯨꯂꯦꯁꯟ, ꯊꯥꯗꯧ ꯁ꯭ꯄꯤꯀꯤꯡ ꯄꯣꯄꯨꯂꯦꯁꯟꯁꯦ ꯑꯩꯈꯣꯏꯅ ꯃꯗꯨ 29,000ꯒꯨꯝꯕ ꯑꯣꯏꯌꯦꯕ꯫ ꯑꯩ 30,000ꯗꯒꯤ ꯈꯤꯇꯪ ꯃꯁꯤꯡ ꯌꯥꯝꯕ, ꯀꯩꯅꯣ, ꯈꯦꯠꯅꯕ꯫ ꯑꯗꯨꯕꯨ ꯍꯥꯏꯔꯤꯕ 29,000ꯁꯦꯅ ꯂꯦꯡꯒ꯭ꯋꯦꯖ ꯊꯥꯗꯧ ꯁ꯭ꯄꯤꯀꯤꯡ ꯄꯤꯄꯜꯁꯤꯅ ꯉꯁꯤ ꯑꯩꯈꯣꯏꯒꯤ 2021ꯒꯤ ꯃꯇꯨꯡꯗ ꯃꯤ ꯂꯥꯈ 2 ꯑꯣꯏꯇꯥꯔ, ꯇꯁꯦꯡꯅ ꯃꯥꯅ ꯌꯥꯝꯃꯤꯕ ꯔꯦꯁꯤꯌꯣꯁꯦ ꯑꯁꯨꯛꯀꯤ ꯃꯇꯤꯛ ꯗꯕꯜ, 7 ꯇꯥꯏꯝꯁ ꯍꯦꯟꯅ ꯌꯥꯝꯈ꯭ꯔꯦꯕ꯫ ꯍꯥꯏꯕꯗꯤ ꯔꯣꯡꯃꯩꯁꯨ ꯑꯩꯈꯣꯏꯒꯤ ꯆꯥꯎꯔꯥꯛꯅ ꯃꯤ 28,000, ꯌꯥꯝꯅ ꯈꯦꯠꯅꯕ ꯅꯠꯇꯦ꯫ ꯑꯗꯨ ꯔꯣꯡꯃꯩ ꯍꯧꯖꯤꯛ ꯃꯁꯤꯡ ꯀꯌꯥꯅꯣ? 50,000 ꯐꯥꯅ ꯌꯧꯗ꯭ꯔꯤ꯫ ꯑꯗꯨꯒ ꯊꯥꯗꯧꯒ ꯔꯣꯡꯃꯩꯒ ꯈꯦꯠꯅꯕ ꯃꯁꯤꯡꯁꯦ 1961ꯒꯤ ꯁꯦꯟꯁꯁ, ꯂꯦꯡꯒ꯭ꯋꯦꯖ ꯁꯦꯟꯁꯁꯀꯤ ꯃꯇꯨꯡ ꯏꯟꯅ 30,000 ꯍꯦꯟꯅ ꯈꯦꯠꯅꯕ ꯅꯠꯇꯦ, ꯊꯥꯗꯧꯒꯤꯅ ꯈꯤꯇꯪ ꯍꯦꯜꯂꯤꯀꯣ꯫ ꯑꯗꯨꯕꯨ ꯍꯧꯖꯤꯛ ꯊꯥꯗꯧꯒꯤꯗꯤ ꯃꯤ ꯂꯥꯈ 2 ꯌꯧꯈ꯭ꯔꯦꯕ꯫ ꯑꯗꯨꯒ ꯔꯣꯡꯃꯩ ꯂꯩꯔꯤꯕ ꯑꯩꯈꯣꯏꯒꯤ ꯁꯤꯒꯤ, ꯑꯩꯈꯣꯏ ꯀꯕꯨꯏꯒꯤ ꯄꯣꯄꯨꯂꯦꯁꯟ ꯂꯩꯔꯤꯕ ꯃꯁꯤꯡꯁꯤꯗꯤ ꯂꯥꯈ 1 ꯐꯥꯎ ꯐꯥꯗꯦꯕ꯫ ꯑꯗꯨꯅ ꯑꯩꯅ ꯍꯥꯏꯖꯅꯤꯡꯉꯤꯗꯤ, 7 ꯇꯥꯏꯝꯁꯀꯨꯝꯕ ꯃꯁꯤꯡ ꯍꯦꯜꯂꯤꯕ ꯄꯣꯠꯁꯦ, ꯃꯁꯤꯗ ꯇꯥꯛꯏꯕꯗꯤ ꯊꯥꯗꯧ ꯃꯌꯥꯝ ꯑꯃ, ꯑꯩꯈꯣꯏꯒꯤ ꯊꯥꯗꯧꯒꯤ ꯃꯔꯛꯇꯁꯨ ꯃꯄꯥꯟꯒꯤ ꯊꯥꯗꯧ ꯃꯌꯥꯝ ꯑꯃ ꯌꯥꯎꯋꯦ ꯍꯥꯏꯕꯁꯦ, ꯃꯁꯤ ꯑꯩꯈꯣꯏꯅ ꯈꯟꯗꯣꯛꯄ ꯑꯃ ꯆꯪꯉꯦꯕ꯫ ꯑꯗꯨꯒ ꯇꯣꯉꯥꯟ ꯇꯣꯉꯥꯟꯕ 1969ꯗ, 60ꯁꯇ ꯇꯣꯉꯥꯟ ꯇꯣꯉꯥꯟꯕ ꯍꯣꯝ ꯃꯤꯅꯤꯁꯇ꯭ꯔꯤꯒꯤ ꯃꯥꯏꯀꯩꯗꯒꯤ ꯃꯅꯤꯄꯨꯔꯗ ꯑꯩꯈꯣꯏ ꯐꯣꯔꯦꯅꯔ ꯃꯌꯥꯝꯁꯤꯒꯤ, ꯐꯣꯔꯦꯅꯔꯁꯤꯡꯁꯦ ꯑꯩꯈꯣꯏ ꯔꯤꯁꯦꯇꯜꯃꯦꯟ ꯇꯧꯍꯜꯂꯣꯅ ꯂꯦꯇꯔ ꯊꯥ ꯊꯥꯗꯅ ꯂꯩꯈꯤꯕ ꯐꯣꯔꯦꯅꯔꯁꯤꯡꯗꯣ ꯀꯥꯏ ꯆꯠꯈ꯭ꯔꯦ ꯍꯧꯖꯤꯛ? ꯃꯣꯏꯁꯦ ꯍꯧꯖꯤꯛ ꯁꯦꯗꯨꯜ ꯇ꯭ꯔꯥꯏꯕ ꯂꯣꯏ ꯑꯣꯟꯈ꯭ꯔꯕꯅꯤ꯫ ꯑꯗꯨꯅ ꯍꯥꯏꯔꯤꯕ ꯄꯣꯠꯁꯦ ꯑꯩꯈꯣꯏꯒꯤ ꯏꯚꯟ ꯑꯦꯝꯁꯨ ꯌꯥꯝ 1980ꯁꯇ ꯃꯤꯌꯥꯝꯒꯤ ꯑꯆꯧꯕ ꯃꯨꯚꯃꯦꯟ ꯇꯧꯗꯅ, 18 ꯑꯦꯄ꯭ꯔꯤꯜ, ꯑꯩꯈꯣꯏ 17 ꯑꯦꯄ꯭ꯔꯤꯜ ꯍꯥꯏꯅ ꯑꯩꯈꯣꯏ ꯃꯇꯝꯗꯨꯗ ꯁꯤꯈꯤꯕ ꯁꯥꯇ꯭ꯔꯒꯤ ꯃꯥꯒꯤ ꯂꯩꯈꯤꯗꯕꯒꯤ ꯍꯧꯖꯤꯛ ꯀꯟꯅ ꯑꯦꯝꯁꯨꯅ, ꯀꯩꯅꯣ, ꯑꯩꯈꯣꯏꯒꯤ 17 ꯑꯦꯄ꯭ꯔꯤꯜ ꯍꯥꯏꯅ ꯇꯧꯔꯤꯕꯁꯤ ꯉꯁꯥꯏꯒꯤ ꯐꯣꯔꯦꯅꯔ ꯏꯁꯨꯒꯤꯗ ꯃꯤꯇꯣꯞ ꯃꯌꯥꯆꯥ ꯈꯟꯗꯣꯛꯄꯒꯤ ꯏꯍꯧꯗ ꯃꯦꯇ꯭ꯔꯤꯛ ꯄꯔꯤꯈꯥꯒꯁꯦ ꯕꯣꯏꯀꯣꯠ ꯇꯧꯗꯅ ꯆꯍꯤ ꯑꯃ ꯇꯧꯗꯅ ꯇꯧꯈꯤꯕ ꯑꯗꯨꯒꯤ ꯄꯣꯠꯇꯨꯗ ꯒꯚꯔꯟꯃꯦꯟ ꯑꯣꯐ ꯏꯟꯗꯤꯌꯥ, ꯃꯅꯤꯄꯨꯔ ꯑꯃꯗꯤ ꯑꯦꯝꯁꯀꯣ ꯑꯃꯗꯤ ꯑꯦꯝꯁꯨꯒ ꯌꯥꯅꯈꯤꯕ ꯄꯣꯠꯇ 1951ꯅ ꯕꯦꯁ ꯏꯌꯔ ꯑꯣꯏꯔꯒ ꯐꯣꯔꯦꯅꯔꯁꯤꯡꯁꯦ ꯈꯟꯗꯣꯛꯀꯅꯤ ꯍꯥꯏꯔꯤꯕ ꯋꯥꯐꯝꯁꯤꯡꯁꯤꯗ ꯕꯦꯁ ꯑꯣꯏꯔꯀꯥꯟꯗ ꯂꯩꯔꯤꯕ ꯃꯥꯒꯤ ꯐꯣꯔꯦꯅꯔꯁꯤꯡꯁꯦ, ꯐꯣꯔꯦꯅꯔ ꯍꯥꯏꯕꯗꯤ ꯐꯣꯔꯦꯟ ꯁꯤꯇꯤꯖꯟ ꯍꯥꯏꯕꯅꯤꯀꯣ꯫ ꯑꯗꯨꯅ ꯑꯗꯨꯕꯨ ꯑꯩꯈꯣꯏ ꯀꯅꯥꯒꯨꯝꯕ ꯃꯩꯇꯩ ꯑꯃꯅꯤꯅ ꯍꯦꯛꯇ ꯀꯨꯀꯤ ꯈꯨꯗꯤꯡꯃꯛꯁꯦ ꯐꯣꯔꯦꯅꯔꯅꯦꯅ ꯌꯥꯝꯅ ꯔꯦꯁꯄꯣꯟꯁꯤꯕꯜ ꯌꯥꯎꯗꯕ, ꯗꯥꯏꯇ ꯌꯥꯎꯗꯕ ꯃꯑꯣꯡꯗ ꯄꯉꯥꯡꯗ ꯉꯥꯡꯕ, ꯀꯨꯀꯤ ꯂꯣꯏ ꯍꯥꯠꯂꯁꯤ, ꯀꯨꯀꯤ ꯂꯣꯏ ꯇꯥꯟꯊꯣꯛꯑꯁꯤꯅ ꯁꯥꯎꯕꯗꯒꯤ ꯉꯥꯡꯉꯒꯁꯨ, ꯃꯗꯨ ꯁꯣꯝꯅ ꯗꯦꯜꯂꯤꯗ ꯅꯠꯇ꯭ꯔꯒ ꯇꯣꯉꯥꯟ ꯇꯣꯉꯥꯟꯕꯗ ꯃꯣꯏꯅ ꯀꯣꯠ ꯇꯧꯔꯀꯥꯟꯗ ꯑꯩꯈꯣꯏꯕꯨ ꯐꯣꯔꯦꯅꯔ ꯍꯥꯏꯕꯤꯔꯦ, ꯑꯩꯈꯣꯏꯕꯨ ꯃꯤꯇꯣꯞꯅꯦ ꯍꯥꯏꯕꯤꯔꯦ, ꯑꯩꯈꯣꯏꯁꯦ ꯂꯣꯏ ꯇꯥꯟꯊꯣꯛꯈꯤꯗꯣꯔꯦ, ꯑꯩꯈꯣꯏꯁꯦ ꯖꯦꯅꯣꯁꯥꯏꯠ ꯇꯧꯗꯣꯔꯦ, ꯑꯗꯨꯅ ꯑꯩꯈꯣꯏꯒꯤ ꯁ꯭ꯇꯦꯠ ꯑꯃ ꯄꯤꯌꯨꯅ ꯃꯣꯏ ꯖꯁꯇꯤꯐꯥꯏ ꯇꯧꯋꯦꯕ꯫ ꯑꯗꯨꯅ ꯑꯩꯈꯣꯏꯅ ꯌꯥꯝ ꯃꯌꯦꯛ ꯁꯦꯡꯅ ꯑꯩꯈꯣꯏꯒꯤ ꯃꯅꯤꯄꯨꯔꯗ ꯂꯩꯔꯤꯕ ꯀꯝꯃ꯭ꯌꯨꯅꯤꯇꯤ 51ꯒꯤ ꯃꯃꯥꯡꯗ ꯂꯩꯔꯤꯕ ꯊꯥꯗꯧꯁꯤꯡ ꯑꯁꯤꯁꯨ ꯑꯩꯈꯣꯏꯒꯤ ꯊꯥꯗꯧ ꯂꯩꯔꯤꯕꯁꯤꯡꯁꯦ ꯑꯩꯈꯣꯏꯒꯤ ꯃꯅꯤꯄꯨꯔꯤ ꯀꯝꯃ꯭ꯌꯨꯅꯤꯇꯤꯅꯤ ꯍꯥꯏꯕꯁꯤꯁꯨ ꯃꯩꯇꯩꯁꯤꯡꯅ ꯁꯦꯡꯅ ꯃꯌꯦꯛ ꯁꯦꯡꯅ ꯍꯥꯏꯕ ꯑꯃ ꯆꯪꯉꯤ꯫ ꯑꯗ ꯑꯩꯈꯣꯏꯁꯨ ꯁꯥꯎꯔꯦ ꯍꯥꯏꯗꯅ ꯄꯉꯥꯡꯗ ꯉꯥꯡꯕꯁꯦ ꯃꯁꯤ ꯃꯅꯤꯄꯨꯔ ꯀꯥꯏꯅꯅꯕꯒꯤ ꯃꯆꯥꯛ ꯑꯣꯏꯔꯛꯀꯅꯤ꯫ ꯋꯥ ꯉꯥꯡꯕꯗ ꯑꯩꯈꯣꯏ ꯆꯦꯛꯁꯤꯟꯅ ꯑꯆꯨꯝꯕ ꯄꯣꯠꯇꯨꯗ ꯉꯥꯡꯐꯝ ꯊꯣꯛꯏ ꯍꯥꯏꯕꯁꯤꯃ ꯍꯥꯏꯖꯅꯤꯡꯉꯤ꯫ ꯑꯗꯨꯅ ꯑꯩ ꯉꯁꯥꯏꯒꯤ ꯄꯣꯏꯟꯠꯇ ꯍꯥꯏꯖꯅꯤꯡꯉꯤꯁꯦ, ꯑꯩꯈꯣꯏꯒꯤ ꯍꯥꯏꯔꯤꯕ ꯃꯥꯒꯤ ꯂꯩꯔꯤꯕ, ꯁꯝꯅ ꯍꯥꯏꯔꯕꯗ, ꯑꯦꯔꯥꯎꯟ 7-8 ꯂꯥꯛꯁ ꯄꯣꯄꯨꯂꯦꯁꯟꯒꯨꯝꯕ ꯑꯩꯈꯣꯏ ꯍꯧꯖꯤꯛ ꯂꯩꯔꯤꯕ ꯄꯣꯄꯨꯂꯦꯁꯟꯁꯤꯗ ꯍꯧꯖꯤꯛ ꯆꯟꯗꯕ ꯃꯌꯥꯝꯁꯨ ꯌꯥꯎꯔꯝꯃꯤꯅꯤ꯫ ꯃꯗꯩꯗꯨꯗ ꯃꯗꯨꯒꯤ ꯄꯣꯄꯨꯂꯦꯁꯟꯁꯦ ꯑꯩꯈꯣꯏꯒꯤ ꯃꯤꯇꯣꯞ ꯃꯤꯌꯥꯟꯆꯥ, ꯐꯣꯔꯦꯅꯔ ꯑꯃꯗꯤ ꯃꯄꯥꯟꯒꯤ ꯃꯤꯑꯣꯏ ꯃꯌꯥꯝ ꯑꯃ ꯌꯥꯎꯏ ꯍꯥꯏꯕꯁꯤ ꯑꯩꯈꯣꯏꯅ ꯈꯪꯉꯤꯕꯅꯦꯕ꯫ ꯑꯗꯨ ꯃꯗꯨ ꯈꯟꯗꯣꯛꯑꯕ ꯃꯇꯨꯡꯗ, ꯃꯗꯨꯗꯨ ꯈꯟꯗꯣꯛꯑꯒ ꯃꯈꯣꯏꯗ ꯁꯤꯇꯤꯖꯟꯁꯤꯞ ꯄꯤꯕ ꯌꯥꯐꯝ ꯊꯣꯛꯇꯦ, ꯚꯣꯇꯔ ꯔꯥꯏꯠ ꯄꯤꯕ ꯌꯥꯐꯝ ꯊꯣꯛꯇꯦ, ꯃꯈꯣꯏꯗ ꯑꯩꯈꯣꯏ ꯂꯦꯟ ꯑꯦꯂꯣꯠꯃꯦꯟꯠꯀꯤ ꯄꯣꯠꯁꯤ ꯌꯥꯐꯝ ꯊꯣꯛꯇꯦ꯫ ꯃꯈꯣꯏꯅ ꯃꯇꯝ ꯈꯔꯒꯤ ꯇꯦꯝꯄꯔꯔꯤꯂꯤ ꯃꯈꯣꯏꯅ ꯂꯤꯁꯇ ꯀꯩꯗ ꯃꯇꯝ ꯈꯔ ꯍꯤꯃꯥꯆꯜ ꯄ꯭ꯔꯗꯦꯁꯇ ꯆꯍꯤ 100 ꯂꯩꯕ ꯌꯥꯕ, ꯑꯗꯨꯒ ꯑꯃꯨꯛ ꯃꯥꯒꯤ ꯑꯣꯔꯤꯖꯤꯅꯦꯜ ꯁꯦꯇꯦꯂꯔ ꯑꯃꯗ ꯂꯩꯕ ꯌꯥꯕ ꯑꯗꯨꯃꯥꯏꯅ ꯍꯧꯖꯤꯛ ꯃꯅꯤꯄꯨꯔꯗꯗꯤ ꯂꯩꯇꯦ꯫ ꯑꯗ ꯂꯝ ꯂꯩꯕ ꯌꯥꯗꯦ, ꯇ꯭ꯔꯥꯏꯕꯦꯜ ꯑꯣꯟꯕ ꯌꯥꯗꯦ ꯍꯥꯏꯔꯤꯕ ꯄꯣꯠ ꯃꯌꯥꯝꯁꯤꯡꯁꯤ ꯑꯆꯧꯕ ꯏꯁꯨ ꯑꯃꯅꯤ꯫ ꯑꯗꯨꯒ ꯐꯣꯔꯦꯅꯔ ꯃꯌꯥꯝꯁꯤꯡꯁꯤ ꯑꯩꯈꯣꯏꯅ ꯃꯁꯤ ꯈꯟꯗꯣꯛꯄꯁꯤ ꯃꯊꯧ ꯇꯥꯏ, ꯃꯤꯇꯣꯞ ꯃꯌꯥꯝ ꯈꯟꯗꯣꯛꯄ ꯃꯊꯧ ꯇꯥꯏ꯫ ꯑꯗꯨꯅ ꯗꯤꯂꯤꯃꯤꯇꯦꯁꯟ ꯇꯧꯕ ꯃꯇꯝꯗꯁꯨ ꯃꯁꯤ ꯈꯟꯗꯣꯛꯄ ꯃꯊꯧ ꯇꯥꯏ ꯍꯥꯏꯕꯁꯤ ꯌꯥꯝꯅ ꯆꯨꯝꯕ ꯄꯣꯠ ꯑꯃꯅꯤ ꯍꯥꯏꯕꯁꯤ ꯃꯁꯤ ꯁꯄꯣꯔꯠ ꯇꯧꯖꯔꯤ꯫